ꯈꯨꯟ ꯑꯁꯤꯗ ꯂꯩꯇꯕꯅꯤꯅ ꯇꯝꯄꯥꯛꯇꯒꯤ ꯑꯩꯈꯣꯏꯅ ꯂꯧꯔꯒ ꯑꯗꯨꯃꯥꯏꯅ ꯂꯩꯔꯒ ꯆꯥꯕꯅꯤ꯫ ꯑꯗꯨꯒ ꯐꯣꯟꯗ ꯑꯗꯨꯃꯥꯏꯅ ꯄꯥꯎ ꯐꯥꯎꯅꯔꯒ ꯑꯩꯈꯣꯏꯅ ꯂꯩꯔꯒ ꯆꯥꯔꯝꯃꯤ꯫ ꯑꯗꯨꯒ ꯄꯩꯁꯥꯒꯤ ꯃꯇꯥꯡꯗ ꯑꯩꯈꯣꯏꯅ ꯂꯤꯇꯔ 1500 ꯑꯁꯤ ꯑꯩꯈꯣꯏ ꯈꯨꯟ ꯑꯁꯤ ꯌꯧꯔꯛꯄ ꯀꯥꯟꯗ ꯂꯨꯄꯥ 500 ꯂꯧꯏ ꯃꯣꯏꯅ꯫ ꯑꯗꯨ ꯌꯨꯝꯂꯛ ꯑꯃꯗ ꯊꯥ ꯑꯃꯗ ꯑꯍꯨꯝꯔꯛ ꯃꯔꯤꯔꯛ ꯑꯗꯨꯃꯥꯏꯅ ꯂꯧꯏ꯫ ꯑꯩꯈꯣꯏꯅ ꯌꯥꯝꯅ ꯑꯍꯣꯡꯕ ꯂꯥꯛꯈ꯭ꯔꯦ, ꯍꯥꯏꯕꯗꯤ ꯏꯁꯤꯡ ꯂꯩꯕꯒꯤ ꯑꯋꯥꯕ ꯂꯩꯇ꯭ꯔꯦ꯫ ꯑꯗꯨꯒ ꯑꯩꯈꯣꯏꯅ ꯃꯇꯝ ꯃꯥꯡꯍꯟꯗ꯭ꯔꯦ, ꯄꯩꯁꯥꯁꯨ ꯁꯦꯚ ꯇꯧꯔꯦ꯫ ꯑꯩꯈꯣꯏꯅ ꯏꯁꯤꯡ ꯑꯁꯤ ꯐꯪꯕꯗꯒꯤ ꯑꯩꯈꯣꯏꯅ ꯈꯨꯟ ꯑꯁꯤꯗ ꯌꯥꯝꯅ ꯑꯗꯨꯃꯥꯏꯅ ꯍꯧꯖꯤꯛꯇꯤ ꯏꯪꯅ ꯆꯤꯛꯅ ꯏꯁꯤꯡꯒꯤꯗꯃꯛꯇꯗꯤ ꯑꯋꯥꯕ ꯂꯩꯇꯅ ꯑꯗꯨꯃꯥꯏꯅ ꯂꯩꯔꯒ ꯆꯥꯔꯝꯕ ꯀꯥꯟꯗ ꯐꯤꯖꯤꯒ꯭ꯔꯤꯒꯤ ꯏꯁꯤꯡ ꯆꯥꯔꯝꯃꯤ꯫ ꯑꯗꯨꯒ ꯄꯨꯈ꯭ꯔꯤꯗ ꯊꯥ ꯑꯃ ꯑꯅꯤ ꯁꯤꯖꯤꯟꯅꯕ ꯏꯁꯤꯡꯗꯣ ꯃꯣꯠꯂꯤ, ꯑꯗꯨꯅ ꯗꯥꯏꯔꯤꯌꯥ ꯑꯗꯨ ꯂꯣꯛ ꯌꯥꯝ ꯆꯥꯛꯈꯥꯎ ꯂꯥꯏꯅꯥ ꯌꯥꯝ ꯂꯩꯔꯝꯃꯤ꯫ ꯑꯗꯣ ꯍꯧꯖꯤꯛꯇꯤ ꯑꯗꯨꯒꯨꯝꯕꯗꯣ ꯂꯩꯇ꯭ꯔꯦ꯫ ꯑꯗꯣ ꯍꯧꯖꯤꯛꯀꯤ ꯕꯣꯔꯋꯦꯜ ꯑꯁꯤꯅ ꯑꯩꯈꯣꯏ ꯂꯥꯏꯔꯕꯁꯤꯡꯗ ꯑꯗꯨꯛꯀꯤ ꯃꯇꯤꯛ ꯀꯥꯟꯅꯈ꯭ꯔꯦ꯫ ꯑꯩꯈꯣꯏꯅ ꯏꯁꯤꯡ ꯂꯩꯕꯒꯤ ꯄꯩꯁꯥ ꯇꯤꯡꯗꯔꯦ, ꯃꯇꯝ ꯃꯥꯡꯗꯔꯦ꯫ ꯑꯁꯤ ꯂꯥꯛꯄꯗꯒꯤ ꯑꯩꯈꯣꯏꯅ ꯃꯇꯝ ꯆꯥꯅ ꯑꯩꯈꯣꯏꯅ ꯊꯕꯛ ꯁꯨꯕ ꯉꯝꯃꯦ, ꯄꯩꯁꯥ ꯇꯥꯟꯕ ꯉꯝꯃꯦ꯫ ꯑꯩꯈꯣꯏꯅ ꯃꯇꯝ ꯃꯥꯡꯅ ꯏꯁꯤꯡ ꯀꯧꯔꯝꯕ ꯑꯗꯨꯒꯨꯝꯕꯁꯨ ꯂꯩꯇ꯭ꯔꯦ, ꯑꯗꯨꯒ ꯄꯩꯁꯥ ꯇꯤꯡꯕꯁꯤꯡꯁꯨ ꯂꯩꯇ꯭ꯔꯦ꯫ ꯑꯗꯣ ꯈꯨꯟ ꯑꯁꯤ ꯑꯗꯨꯃꯥꯏꯅ ꯍꯧꯖꯤꯛꯇꯤ ꯏꯁꯤꯡꯒꯤꯗꯃꯛꯇꯗꯤ ꯌꯥꯝ ꯅꯨꯡꯉꯥꯏꯅ ꯂꯩꯔꯦ꯫ ꯑꯁꯤ ꯏꯁꯤꯡꯁꯦ ꯑꯩꯈꯣꯏ ꯂꯥꯛꯄꯗꯒꯤ ꯌꯨꯝ ꯌꯨꯝꯗ ꯏꯁꯤꯡ ꯄꯨꯁꯜꯂꯕꯅꯤꯅ ꯌꯨꯝ ꯃꯅꯥꯛꯇ ꯌꯥꯝ ꯆꯥꯎꯅ ꯇꯧꯕ ꯉꯝꯗ꯭ꯔꯁꯨ ꯑꯗꯨꯝ ꯀꯤꯠꯆꯟ ꯒꯥꯔꯗꯦꯟ ꯁꯦꯝꯃꯒ ꯏꯟꯁꯥꯡ ꯅꯥꯄꯤ ꯑꯗꯨꯝ ꯄꯨꯊꯣꯛꯑꯒ ꯑꯩꯈꯣꯏꯅ ꯂꯩꯗꯕꯤꯗ ꯑꯗꯨꯃꯥꯏꯅ ꯏꯟꯁꯥꯡ ꯅꯥꯄꯤꯁꯨ ꯑꯗꯨꯃꯥꯏꯅ ꯄꯨꯊꯣꯛꯑꯒ ꯆꯥꯔꯦ꯫ ꯁꯦꯡꯅ ꯍꯥꯏꯕ ꯀꯥꯟꯗ ꯈꯨꯟꯁꯦ ꯂꯣꯏꯅ ꯍꯧꯖꯤꯛꯁꯦ ꯑꯁꯤꯗ ꯏꯟꯚꯣꯜꯚ ꯇꯧꯕꯅꯤ꯫ ꯑꯗꯨꯒ ꯑꯩꯈꯣꯏ ꯊꯕꯛꯁꯦ ꯄꯨꯂꯞ ꯃꯥꯟꯅꯔꯒ ꯑꯗꯨꯃꯥꯏꯅ ꯊꯕꯛꯁꯦ ꯁꯨꯝꯃꯤ꯫ ꯑꯩꯈꯣꯏ VDCꯒꯤ ꯃꯈꯥꯗ ꯑꯩꯈꯣꯏꯅ ꯆꯧꯀꯤꯗꯥꯔ ꯑꯃ ꯊꯝꯃꯦ꯫ ꯑꯗꯨꯒ ꯄꯥꯏꯞ ꯂꯥꯏꯟꯁꯤꯡꯁꯦ ꯑꯗꯨꯝ ꯐꯖꯅ ꯁꯦꯝꯃꯒ ꯍꯧꯖꯤꯛ ꯑꯩꯈꯣꯏ ꯌꯨꯝ ꯌꯨꯝꯗ ꯇꯥꯏꯃꯤꯡꯗ ꯑꯩꯈꯣꯏꯅ ꯏꯁꯤꯡꯁꯦ ꯊꯥꯔꯒ ꯁꯨꯃꯥꯏꯅ ꯂꯩ꯫ ꯕꯣꯔꯍꯣꯜ ꯑꯁꯤꯕꯨ ꯍꯨꯠꯄꯤꯔꯤꯕ NGOꯒꯤ ꯑꯩꯈꯣꯏ ꯗꯣꯅꯔ ꯇꯧꯕꯤꯔꯝꯕ RNBA ꯁ꯭ꯇꯥꯐꯁꯤꯡ ꯅꯈꯣꯏ ꯂꯣꯏꯅꯃꯛꯄꯨ ꯌꯥꯝꯅ ꯍꯔꯥꯎꯕ ꯅꯨꯡꯉꯥꯏꯕ ꯑꯗꯨ ꯑꯩꯈꯣꯏ ꯈꯨꯟ ꯍꯥꯏꯕꯗꯤ ꯁꯦꯜꯐ ꯍꯦꯜꯞ ꯒ꯭ꯔꯨꯞꯀꯤ ꯃꯥꯏꯀꯩꯗꯒꯤ ꯑꯩꯅ ꯊꯥꯒꯠ ꯋꯥꯍꯩꯗꯨ ꯌꯥꯝꯅ ꯁꯨꯃꯥꯏꯅ ꯊꯝꯒꯦ, ꯍꯥꯏꯕꯗꯤ ꯌꯥꯝꯅ ꯍꯔꯥꯎꯋꯦ, ꯌꯥꯝ ꯅꯨꯡꯉꯥꯏ꯫ ꯑꯩꯈꯣꯏꯗ ꯇꯧꯕꯤꯔꯝꯕ ꯁꯨꯃꯥꯏꯅ ꯃꯇꯝ ꯄꯨꯝꯅꯃꯛꯇ ꯃꯤꯒꯤ ꯁꯦꯕꯥ, ꯂꯥꯏꯔꯕꯁꯤꯡꯒꯤ ꯁꯦꯕꯥ ꯇꯧꯕ ꯉꯝꯕ ꯑꯣꯏꯌꯨ꯫